ꯃꯃꯥꯡꯉꯩ ꯃꯇꯝ ꯑꯃꯗ ꯈꯨꯜ ꯑꯃꯗ ꯏꯕꯣꯍꯜ ꯀꯧꯕ ꯁꯦꯜ ꯌꯥꯝꯅ ꯄꯥꯏꯕ ꯅꯨꯄꯥ ꯑꯃ ꯂꯩꯔꯝꯃꯤ꯫ ꯃꯥꯒꯤ ꯅꯨꯄꯤꯒꯤ ꯃꯃꯤꯡꯅ ꯐꯖꯕꯤ ꯍꯥꯏꯅ ꯀꯧꯔꯝꯃꯤ꯫ ꯃꯤꯡ ꯈꯛꯇ ꯅꯠꯇꯅ ꯃꯁꯛ ꯌꯥꯝꯅ ꯐꯖꯔꯝꯃꯤ꯫ ꯂꯩꯄꯥꯛ ꯑꯗꯨꯗ ꯃꯥꯒꯨꯝꯅ ꯐꯖꯕ ꯅꯨꯄꯤ ꯑꯃꯠꯇ ꯂꯩꯔꯝꯗꯦ꯫ ꯏꯕꯣꯍꯜꯅ ꯐꯖꯕꯤꯒꯤ ꯃꯁꯛ ꯑꯗꯨ ꯎꯕꯗ ꯉꯥꯎꯈꯤꯗꯨꯅ ꯐꯖꯕꯤꯒꯤ ꯃꯔꯝꯗ ꯀꯔꯤꯁꯨ ꯊꯤꯖꯤꯜꯂꯨꯕ ꯇꯧꯗꯅ ꯐꯖꯕꯤꯕꯨ ꯂꯧꯔꯝꯃꯤ꯫ ꯐꯖꯕꯤꯒꯤ ꯋꯥꯈꯜꯗ ꯃꯉꯣꯟꯗꯒꯤ ꯍꯦꯟꯅ ꯐꯖꯕꯤ ꯅꯨꯄꯤ ꯑꯃꯠꯇ ꯂꯩꯇꯦ ꯍꯥꯏꯅ ꯈꯜꯂꯝꯃꯤ꯫ ꯑꯗꯨꯅ ꯃꯁꯥꯗꯨ ꯅꯥꯄꯜ ꯌꯥꯝꯅ ꯀꯥꯔꯝꯃꯤ꯫ ꯌꯨꯝꯒꯤ ꯊꯕꯛꯁꯨ ꯑꯃꯠꯇ ꯇꯧꯔꯝꯗꯦ꯫ ꯅꯨꯃꯤꯠ ꯆꯨꯞꯄ ꯀꯦꯗꯨꯅ ꯑꯗꯨꯃꯛ ꯂꯩꯔꯝꯃꯤ꯫ ꯃꯈꯣꯏ ꯑꯅꯤꯒꯤ ꯃꯆꯥꯅꯨꯄꯥ ꯑꯃꯁꯨ ꯂꯩ, ꯃꯃꯤꯡꯅ ꯄꯥꯔꯤꯇꯣꯟ ꯍꯥꯏꯅ ꯀꯧꯔꯝꯃꯤ꯫ ꯐꯖꯕꯤ ꯃꯆꯥꯕꯨ ꯀꯔꯤꯃꯠꯇ ꯌꯦꯡꯁꯤꯜꯂꯝꯗꯦ꯫ ꯃꯥꯒꯤ ꯊꯣꯛꯄ ꯑꯃ ꯇꯧꯗꯨꯅꯇ ꯂꯩ꯫ ꯄꯥꯔꯤꯇꯣꯟꯁꯨ ꯃꯃꯥꯅ ꯌꯦꯡꯁꯤꯟꯕꯤꯗ꯭ꯔꯕꯅꯤꯅ ꯃꯐꯤ ꯃꯔꯣꯜ ꯑꯗꯨ ꯌꯥꯝꯅ ꯃꯣꯠꯂꯝꯃꯤ, ꯅꯨꯔꯥꯁꯨ ꯌꯥꯝꯅ ꯊꯥꯡꯂꯝꯃꯤ꯫ ꯏꯕꯣꯍꯜꯗꯨ ꯆꯥꯛꯈꯨꯝꯗ ꯆꯥꯛ ꯀꯟꯅ ꯊꯣꯡꯂꯤ꯫ ꯐꯖꯕꯤꯗꯨ ꯆꯥꯛꯈꯨꯝꯗ ꯆꯪꯂꯛꯏ, ꯑꯗꯨꯒ ꯃꯥꯒꯤ ꯅꯨꯄꯥꯗ ꯑꯁꯨꯝꯅ ꯍꯥꯏꯔꯝꯃꯤ, "ꯅꯨꯄꯥ, ꯅꯪꯒꯤ ꯆꯥꯛꯇꯨꯕꯨ ꯍꯧꯖꯤꯛ ꯐꯥꯎꯕ ꯂꯣꯏꯗ꯭ꯔꯤꯕꯔꯣ? ꯀꯩꯅꯣ ꯆꯥꯛ ꯊꯣꯡꯕꯕꯨ ꯑꯗꯨꯛ ꯌꯥꯝ ꯀꯨꯏꯕ꯭ꯔꯣ?" "ꯂꯣꯏꯒꯗꯧꯔꯦ꯫ ꯅꯪꯕꯨ ꯆꯥꯛ ꯂꯥꯝꯃꯕ꯭ꯔꯅꯤ ꯅꯨꯄꯤ?" "ꯆꯥꯛ ꯂꯥꯝꯕꯒꯤ ꯅꯠꯇꯤꯌꯦ ꯅꯨꯄꯥ, ꯑꯩꯒꯤ ꯏꯔꯨ ꯂꯨꯖꯅꯕ ꯏꯁꯤꯡ ꯈꯔ ꯊꯥꯡꯒꯠꯂꯨ꯫ ꯑꯩ ꯈꯨꯖꯤꯟ ꯈꯨꯌꯥꯒꯁꯦ ꯑꯝꯇ ꯀꯛꯀꯦ꯫ ꯑꯗꯣ ꯅꯨꯄꯥ, ꯅꯪ ꯏꯁꯤꯡ ꯂꯨꯝꯕ ꯂꯣꯏꯔꯒꯅꯦ, ꯑꯩꯒꯤ ꯑꯃꯣꯠꯄ ꯐꯤꯔꯣꯜ ꯈꯔ ꯂꯩꯕꯅꯦ, ꯑꯗꯨ ꯈꯔ ꯑꯃꯨꯛꯇ ꯁꯨꯗꯣꯛꯑꯣ." "ꯅꯨꯄꯤ, ꯅꯪꯒꯤ ꯐꯤꯔꯣꯜꯁꯤ ꯁꯨꯁꯨ ꯁꯨꯈ꯭ꯔꯦꯗ." "ꯍꯣ, ꯑꯩꯗꯤꯅꯦ ꯅꯣꯡꯃ ꯁꯦꯠꯈꯤꯕ ꯐꯤꯖꯣꯜꯗꯣ ꯅꯨꯃꯤꯠ ꯅꯤꯅꯤ ꯁꯨꯅ ꯁꯦꯠꯄ ꯍꯩꯅꯗꯦ꯫ ꯅꯨꯄꯥ, ꯊꯕꯛ ꯌꯥꯝ ꯋꯥꯠꯂꯤ, ꯆꯥꯛꯇꯣ ꯑꯝꯇ ꯊꯨꯅ ꯂꯣꯏꯁꯤꯜꯂꯨ." ꯑꯁꯤ ꯍꯥꯏꯔꯝꯂꯒ ꯐꯖꯕꯤꯗꯣ ꯆꯥꯛꯈꯨꯝꯗꯒꯤ ꯊꯣꯛꯈꯤ꯫ ꯏꯕꯣꯍꯜ ꯃꯥꯒꯤ ꯅꯨꯄꯤꯅ ꯊꯣꯛꯈꯤꯕꯗꯨ ꯌꯦꯡꯗꯨꯅ, "ꯍꯦ ꯏꯁꯣꯔ, ꯑꯩꯒꯤ ꯅꯨꯄꯤ ꯑꯁꯤꯕꯨ ꯀꯔꯝ ꯀꯥꯟꯗ ꯋꯥꯈꯜ ꯇꯥꯔꯛꯀꯗꯧꯔꯤꯕꯅꯣ? ꯑꯃꯨꯛꯇꯗꯤ ꯋꯥꯈꯜ ꯇꯥꯍꯟꯕꯤꯔꯣꯕ." ꯈꯨꯜ ꯑꯗꯨꯗ ꯂꯩꯔꯤꯕ ꯃꯤꯁꯤꯡ ꯑꯗꯨ ꯏꯕꯣꯍꯜ ꯈꯣꯏꯒꯤ ꯏꯃꯨꯡꯒꯤ ꯃꯔꯝꯗ ꯈꯪꯗꯕ ꯑꯃꯠꯇ ꯌꯥꯎꯔꯝꯗꯦ꯫ ꯅꯨꯄꯤ ꯈꯔ ꯇꯨꯔꯦꯜꯗ ꯐꯤ ꯁꯨꯅ ꯁꯨꯅ ꯋꯥꯔꯤ ꯁꯥꯟꯅꯔꯝꯃꯤ꯫ ꯃꯧ ꯑꯃꯅ, "ꯏꯆꯦ ꯐꯖꯕꯤꯗꯣ ꯅꯣꯡꯃꯇ ꯏꯁꯤꯡ ꯁꯣꯛꯄ ꯊꯣꯛꯂꯛꯄꯁꯨ ꯎꯗꯦ, ꯐꯤ ꯁꯨꯕ ꯊꯣꯛꯂꯛꯄꯁꯨ ꯎꯗꯦ. ꯃꯥꯕꯨ ꯌꯨꯝꯗ ꯀꯩꯗꯧꯔꯒ ꯂꯩꯕꯖꯥꯠꯅꯣ? ꯀꯗꯥꯏꯗꯒꯤ ꯏꯁꯤꯡ ꯍꯣꯟꯕꯅꯣ, ꯀꯗꯥꯏꯗꯒꯤ ꯐꯤ ꯁꯨꯕꯅꯣ? ꯕꯦꯝꯃ, ꯅꯣꯡꯉꯥꯟꯕꯗꯒꯤ ꯅꯨꯃꯤꯠ ꯇꯥꯕ ꯐꯥꯎꯕ ꯀꯦꯔꯒ ꯑꯗꯨꯝ ꯂꯩ ꯍꯥꯏꯕꯅꯤ, ꯌꯨꯝꯒꯤ ꯊꯕꯛꯀ ꯑꯃꯠꯇ ꯇꯧꯗꯕ ꯃꯈꯩ. ꯌꯨꯝꯒꯤ ꯊꯕꯛ ꯑꯗꯨꯅꯅꯦ ꯏꯕꯣꯍꯜꯅ ꯂꯣꯏꯅ ꯇꯧꯋꯦ ꯍꯥꯏꯕꯅꯤ. ꯃꯆꯥꯅꯨꯄꯥ ꯑꯃ ꯌꯥꯎꯕꯗꯨꯁꯨ ꯀꯔꯤꯃꯠꯇ ꯌꯦꯡꯁꯤꯟꯕꯤꯗ꯭ꯔꯦ ꯍꯥꯏꯕꯅꯤ." "ꯑꯣ, ꯑꯗꯨꯅ ꯑꯣꯏꯔꯝ ꯇꯥꯏꯌꯦ ꯏꯆꯦ ꯐꯖꯕꯤꯒꯤ ꯃꯆꯥꯅꯨꯄꯥ ꯄꯥꯔꯤꯗꯨꯅ ꯑꯗꯨꯛ ꯌꯥꯝꯅ ꯃꯣꯠꯂꯤꯕꯗꯣ ꯃꯃꯥꯅ ꯌꯦꯡꯁꯤꯟꯕꯤꯗ꯭ꯔꯕꯗꯨꯗ ꯇꯧꯔꯤꯅꯤꯗꯅ." "ꯃꯥꯅꯤ ꯏꯕꯦꯝꯃ, ꯃꯃꯥꯗꯨꯅ ꯌꯦꯡꯁꯤꯟꯗꯕꯗꯒꯤ ꯑꯉꯥꯡ ꯑꯗꯣ ꯃꯥꯡꯂꯕꯅꯤ. ꯐꯅ ꯐꯖꯔꯕꯁꯨ ꯑꯗꯨꯒꯨꯝꯕ ꯅꯨꯄꯤꯗꯨꯗꯤ ꯄꯥꯝꯖꯗ꯭ꯔꯦ." ꯑꯁꯨꯝꯅ ꯃꯧꯁꯤꯡ ꯑꯗꯨ ꯐꯖꯕꯤꯒꯤ ꯃꯔꯝꯗ ꯋꯥꯔꯤ ꯁꯥꯗꯨꯅ ꯐꯤ ꯑꯗꯨ ꯁꯨꯔꯝꯃꯤ꯫ ꯁꯣꯝꯗ ꯏꯕꯣꯍꯜꯗꯨ ꯃꯥꯒꯤ ꯅꯨꯄꯤꯒꯤ ꯏꯔꯨ ꯂꯨꯖꯅꯕ ꯏꯁꯤꯡ ꯂꯨꯝꯂꯤ꯫ ꯃꯄꯥꯟꯗꯒꯤ ꯐꯖꯕꯤꯅ, "ꯅꯨꯄꯥ, ꯑꯩꯒꯤ ꯏꯔꯨꯖꯅꯕ ꯏꯁꯤꯡ ꯑꯁꯥꯕꯗꯣ ꯑꯃꯨꯛꯇ ꯃꯄꯥꯟꯗ ꯄꯨꯊꯣꯛꯄꯤꯔꯛꯑꯣ." ꯏꯕꯣꯍꯜꯁꯨ ꯏꯁꯤꯡ ꯑꯁꯥꯕꯗꯣ ꯕꯥꯔꯇꯤꯟ ꯑꯃꯗ ꯍꯥꯞꯇꯨꯅ ꯃꯄꯥꯟꯗ puthorei. "ꯅꯨꯄꯥ, ꯑꯩꯒꯤ ꯆꯥꯛꯇꯣ ꯊꯤꯔꯝꯃꯨ, ꯑꯗꯨꯒ ꯊꯅꯝꯃꯨ, ꯏꯔꯨ ꯂꯨꯖꯕ ꯂꯣꯏꯔꯒ ꯆꯥꯅꯅꯕ." "ꯆꯥꯛꯇꯨꯗꯤ ꯅꯪꯁꯨ ꯊꯤꯔꯒ ꯆꯥꯕ ꯌꯥꯏꯗꯅ." "ꯆꯐꯨ ꯏꯌꯥꯜ ꯄꯥꯏꯕ ꯌꯥꯝ ꯇꯜꯂꯦ, ꯅꯪ ꯈꯔ ꯊꯤꯗꯣꯛꯑꯝꯃꯣꯕ, ꯑꯗꯨꯒ ꯑꯩꯒꯤ ꯐꯤꯁꯤꯡ ꯑꯗꯨꯒ ꯁꯨꯗꯣꯛꯂꯝꯃꯣ." ꯏꯕꯣꯍꯜꯗꯣ ꯃꯥꯒꯤ ꯅꯨꯄꯤꯒ ꯉꯥꯡꯅꯕ ꯇꯜꯂꯗꯨꯅ ꯏꯃꯨꯡꯗ ꯆꯪꯈ꯭ꯔꯦ꯫ ꯑꯗꯨꯒ ꯃꯥꯒꯤ ꯅꯨꯄꯤꯅ ꯏꯔꯨꯖꯕ ꯂꯣꯏꯔꯒ ꯆꯥꯅꯅꯕ ꯆꯥꯛ ꯑꯗꯨ ꯊꯤꯗꯨꯅ ꯊꯅꯝꯃꯤ꯫ ꯑꯗꯨꯒ ꯃꯥꯒꯤ ꯅꯨꯄꯤꯒꯤ ꯐꯤ ꯑꯃꯣꯠꯄꯁꯤꯡ ꯑꯗꯨꯁꯨ ꯃꯍꯥꯛꯅ ꯁꯨꯗꯣꯛꯄꯤꯔꯝꯃꯤ꯫ ꯐꯖꯕꯤꯁꯨ ꯏꯔꯨ ꯂꯨꯖꯕ ꯂꯣꯏꯔꯗꯨꯅ ꯀꯦꯕ ꯌꯥꯕ ꯀꯦꯁꯤꯟꯗꯨꯅ ꯆꯥꯛꯈꯨꯝ ꯆꯪꯂꯛꯇꯨꯅ ꯃꯥꯒꯤ ꯅꯨꯄꯥꯅ ꯊꯤꯔꯝꯂꯤꯕ ꯆꯥꯛ ꯑꯗꯨ ꯆꯥꯔꯝꯃꯤ꯫ ꯑꯗꯨꯒ ꯀꯣꯜ ꯂꯨꯈꯥꯛꯁꯤꯡ ꯑꯗꯨ ꯅꯝꯁꯤꯟꯗꯨꯅ ꯊꯅꯝꯂꯒ ꯃꯥꯒꯤ ꯀꯥꯗ ꯑꯃꯨꯛ ꯆꯪꯈ꯭ꯔꯦ꯫ ꯏꯕꯣꯍꯜꯁꯨ ꯏꯃꯨꯡꯒꯤ ꯊꯕꯛ ꯄꯨꯝꯕ ꯂꯣꯏꯁꯤꯟꯗꯨꯅ ꯂꯧꯕꯨꯛꯇ ꯊꯕꯛ ꯁꯨꯕ ꯆꯠꯂꯝꯃꯤ꯫ ꯅꯨꯡꯁꯥꯁꯨ ꯌꯥꯝꯅ ꯁꯥꯔꯝꯃꯤ꯫ ꯏꯕꯣꯍꯜꯅ ꯂꯧ ꯀꯟꯅ ꯁꯨꯔꯤꯉꯩ ꯃꯈꯣꯏ ꯈꯨꯜꯒꯤ ꯅꯨꯄꯥ ꯈꯔꯁꯨ ꯂꯧꯕꯨꯛꯇꯒꯤ ꯀꯥꯔꯛꯂꯝꯃꯤ꯫ ꯆꯥꯎꯔꯦꯜꯅ, "ꯏꯕꯣꯍꯜ, ꯅꯪꯕꯨ ꯅꯨꯡꯁꯥ ꯑꯁꯤꯕꯨ ꯁꯥꯗꯕ꯭ꯔꯅꯦ? ꯑꯩꯈꯣꯏꯗꯤ ꯅꯨꯡꯁꯥ ꯁꯥꯃꯟꯗꯅ ꯌꯨꯝꯗ ꯀꯥꯔꯛꯑꯕꯅꯤꯅꯦ." "ꯗꯥꯗꯥ, ꯅꯨꯡꯁꯥꯕꯨꯗꯤ ꯌꯥꯝ ꯁꯥꯏ. ꯊꯕꯛꯁꯤꯁꯨ ꯂꯣꯏꯁꯤꯜꯍꯧꯗ꯭ꯔꯗꯤ ꯅꯣꯡ ꯑꯃꯨꯛ ꯆꯨꯁꯤꯜꯂꯛꯑꯗꯤ ꯕꯦꯔꯥ ꯑꯃ ꯀꯥꯔꯅꯤꯅ ꯇꯧꯕꯅꯤ." "ꯑꯗꯨꯕꯨꯗꯤ ꯀꯥꯒꯗꯧꯔꯤꯕꯅꯤ. ꯑꯗꯣ ꯏꯕꯣꯍꯜ, ꯅꯪꯒꯤ ꯅꯨꯄꯤꯒꯤ ꯃꯔꯝꯗ ꯃꯤꯅ ꯌꯥꯝꯅ ꯍꯥꯏꯅꯩ. ꯅꯪꯁꯨ ꯅꯨꯄꯤꯅ ꯍꯥꯏꯔꯤꯕ ꯃꯈꯩ ꯁꯨꯝ ꯌꯥꯔꯕꯗꯤ ꯅꯊꯛꯇ ꯀꯥꯔꯒ ꯅꯦꯜꯂꯛꯀꯅꯤꯅꯦ. ꯑꯗꯨꯅꯅꯦ, ꯌꯥꯗꯦ ꯍꯥꯏꯕ ꯑꯃ ꯈꯪꯍꯜꯂꯨ." "ꯗꯥꯗꯥ, ꯑꯩꯁꯨ ꯐꯅ ꯌꯥꯝꯅꯗꯤ ꯉꯥꯡꯆꯩ ꯇꯧꯔꯕꯅꯤ, ꯑꯗꯨꯕꯨ ꯋꯥꯈꯜ ꯁꯨꯛꯇꯥ ꯇꯥꯗꯦꯗ ꯗꯥꯗꯥ." "ꯍꯩ, ꯉꯥꯡꯕꯅ ꯌꯥꯔꯣꯏꯅꯦ, ꯈꯔ ꯐꯨꯅꯦ."
ꯃꯗꯨꯗ ꯋꯥꯈꯜ ꯂꯥꯛꯀꯗꯕꯅꯤ꯫ ꯌꯨꯝ ꯄꯥꯜꯂꯕꯤ ꯃꯧ ꯃꯥꯅ ꯍꯧꯖꯤꯛꯄꯨ ꯃꯀꯦ ꯁꯦꯝꯗꯨꯅ ꯂꯩꯕꯒꯤ ꯃꯇꯝꯂꯣ? ꯑꯩꯉꯣꯟꯗꯒ ꯑꯣꯏꯔꯝꯂꯕꯗꯤꯅꯦ ꯃꯌꯥꯡꯂꯦꯟ ꯑꯗꯨꯗ ꯂꯤꯆꯩ ꯃꯔꯨꯅ ꯁꯥꯟꯗꯒꯗꯕꯅꯤ꯫ ꯀꯔꯤꯅꯨꯡꯒꯤ ꯃꯁꯛ ꯐꯖꯕ ꯅꯨꯄꯤ ꯂꯧꯔꯨꯕꯅꯣ ꯍꯥꯏꯕꯗꯣ ꯍꯦꯛ ꯌꯧꯔꯦꯗ ꯇꯥꯗ꯫ ꯍꯦ, ꯑꯇꯩꯁꯨ ꯃꯁꯛ ꯐꯖꯕ ꯅꯨꯄꯤ ꯀꯌꯥ ꯑꯃ ꯂꯧꯅꯩ, ꯑꯗꯨꯕꯨ ꯅꯪꯒꯤ ꯅꯨꯄꯤꯗꯧꯅ ꯇꯧꯕꯗꯤ ꯑꯃꯠꯇ ꯌꯥꯎꯗꯦꯅꯦ꯫ ꯐꯔꯦ ꯐꯔꯦ, ꯇꯥꯗꯁꯨ ꯌꯨꯝꯗ ꯀꯥꯔꯒꯦ꯫ ꯍꯣꯏ ꯇꯥꯗ꯫ ꯆꯥꯎꯔꯦꯜꯁꯨ ꯆꯠꯈ꯭ꯔꯦ꯫ ꯏꯕꯣꯍꯜꯗꯣ ꯅꯨꯡꯁꯥ ꯃꯔꯛ ꯑꯗꯨꯗ ꯂꯧꯕꯨꯛꯇ ꯊꯕꯛ ꯁꯨꯔꯤ꯫ ꯁꯣꯝꯗ ꯄꯥꯔꯤꯇꯣꯟꯁꯨ ꯁꯥꯟꯅꯔꯨꯔꯒ ꯃꯌꯨꯝꯗ ꯍꯜꯂꯛꯂꯝꯃꯤ꯫ ꯐꯖꯕꯤꯗꯣ ꯃꯤꯡꯁꯦꯜ ꯌꯦꯡꯗꯨꯅ ꯃꯁꯝꯗꯣ ꯍꯥꯠꯂꯤ꯫ ꯄꯥꯔꯤꯇꯣꯟꯗꯣ ꯃꯃꯥꯒꯤ ꯃꯅꯥꯛꯇ ꯆꯦꯟꯁꯤꯟꯗꯨꯅ ꯃꯃꯥꯒꯤ ꯃꯈꯨꯠꯇꯨ ꯄꯥꯏꯗꯨꯅ, "ꯏꯃꯥ, ꯏꯃꯥ, ꯑꯩ ꯆꯥꯛ ꯂꯥꯝꯃꯦꯕ, ꯆꯥꯛ ꯊꯤꯕꯤꯌꯨ." ꯐꯖꯕꯤ ꯃꯆꯥꯅ ꯃꯥꯒꯤ ꯃꯈꯨꯠꯇ ꯄꯥꯏꯔꯛꯄ ꯑꯗꯨꯗ ꯃꯆꯥꯕꯨ ꯂꯥꯛꯇꯨꯅ ꯏꯟꯗꯨꯅ ꯍꯥꯏꯔꯛꯏ, "ꯍꯩ ꯑꯃꯣꯠꯄ ꯑꯉꯥꯡ, ꯅꯈꯨꯠ ꯑꯃꯣꯠꯄꯗꯨꯅ ꯑꯩꯒꯤ ꯈꯨꯠꯇꯒ ꯄꯥꯏꯔꯛꯀꯅꯨ. ꯑꯩꯒꯤ ꯐꯖꯈ꯭ꯔꯕ ꯈꯨꯠꯁꯦ ꯂꯣꯏꯅ ꯃꯣꯠꯄ ꯇꯥꯔꯦ." ꯄꯥꯔꯤꯇꯣꯟꯗꯣ ꯄꯦꯔꯤ ꯄꯦꯔꯤ ꯇꯧꯗꯨꯅ, "ꯏꯃꯥ, ꯑꯩ ꯆꯥꯛ ꯂꯥꯝꯃꯦꯕ, ꯆꯥꯛ ꯊꯤꯕꯤꯌꯨ." "ꯍꯩ, ꯆꯥꯛꯇꯣ ꯂꯥꯝꯃꯒꯅꯅꯦ ꯆꯐꯨꯗꯒꯤ ꯊꯤꯔꯒ ꯆꯥꯔꯨ ꯆꯠꯂꯣ, ꯑꯩꯉꯣꯟꯗ ꯍꯥꯏꯔꯛꯀꯅꯨ." ꯄꯥꯔꯤꯇꯣꯟ ꯀꯞꯂꯤ ꯀꯞꯂꯤ ꯇꯧꯗꯨꯅ, "ꯏꯃꯥꯅ ꯊꯤꯕꯤꯌꯣ, ꯏꯃꯥꯅ ꯊꯤꯕꯤꯌꯣꯕ." ꯑꯁꯨꯝꯅ ꯄꯥꯔꯤꯇꯣꯟꯅ ꯃꯃꯥꯗ ꯆꯥꯛ ꯊꯤꯕꯤꯌꯣ ꯍꯥꯏꯗꯨꯅ ꯅꯤꯡꯉꯥꯏ ꯇꯧꯔꯝꯃꯤ꯫ ꯇꯥꯂꯛꯇꯨꯗ ꯏꯕꯣꯍꯜꯁꯨ ꯂꯧꯕꯨꯛꯇꯒꯤ ꯀꯥꯔꯛꯂꯝꯃꯤ꯫ ꯃꯆꯥꯅ ꯀꯞꯇꯨꯅ ꯂꯩꯔꯝꯕꯗꯨ ꯎꯕꯗ ꯑꯁꯨꯝꯅ ꯍꯥꯏꯔꯛꯏ, "ꯀꯩꯗꯧꯔꯦ? ꯏꯄꯥꯒꯤ ꯄꯥꯔꯤꯇꯣꯟ, ꯅꯪꯅ ꯀꯞꯂꯤꯕꯗꯤ?" "ꯕꯥꯕꯥ, ꯏꯃꯥꯗ ꯆꯥꯛ ꯂꯥꯝꯃꯤ, ꯆꯥꯛ ꯊꯤꯕꯤꯌꯣ ꯍꯥꯏꯕꯗ ꯏꯃꯥꯅ ꯌꯥꯗ꯭ꯔꯤꯕ." ꯏꯕꯣꯍꯜꯗꯣ ꯃꯥꯒꯤ ꯅꯨꯄꯤꯗ ꯌꯦꯡꯗꯨꯅ ꯍꯥꯏꯔꯛꯏ, "ꯅꯨꯄꯤ, ꯅꯪꯁꯨ ꯑꯉꯥꯡ ꯑꯁꯤ ꯐꯥꯎꯕꯗꯤ ꯆꯥꯛ ꯊꯤꯔꯒ ꯄꯤꯖꯕ ꯌꯥꯏꯗꯅ. ꯅꯪꯕꯨ ꯅꯆꯥ ꯅꯨꯡꯁꯤꯕꯒ ꯑꯃꯠꯇ ꯈꯪꯗ꯭ꯔꯕꯔꯣ? ꯍꯣ, ꯆꯐꯨ ꯑꯃꯨꯕꯗꯣ ꯄꯥꯏꯔꯒ ꯑꯩꯒꯤ ꯐꯖꯈ꯭ꯔꯕ ꯈꯨꯠ ꯑꯁꯦ ꯃꯣꯠꯍꯟꯒꯦꯅ ꯍꯥꯏꯔꯣ? ꯏꯄꯥꯒꯤ ꯄꯥꯔꯤꯇꯣꯟ, ꯂꯥꯛꯑꯣ ꯂꯥꯛꯑꯣ, ꯏꯄꯥꯅ ꯅꯪꯒꯤ ꯆꯥꯛ ꯑꯗꯨ ꯊꯤꯕꯤꯔꯒꯦ." ꯏꯕꯣꯍꯜ ꯃꯆꯥꯕꯨ ꯆꯥꯛꯈꯨꯝꯗ ꯄꯨꯁꯤꯟꯗꯨꯅ ꯆꯪꯈꯤ꯫ ꯃꯆꯥꯒꯤ ꯆꯥꯛ ꯊꯤꯕꯤꯗꯨꯅ ꯆꯥꯛ ꯄꯤꯖꯔꯝꯃꯤ꯫ ꯑꯗꯨꯒ ꯏꯁꯤꯡ ꯑꯁꯥꯕ lumlaga ꯃꯆꯥꯕꯨ ꯐꯖꯅ ꯏꯔꯨꯖꯊꯣꯛꯄꯤꯔꯝꯃꯤ꯫ ꯐꯖꯕꯤ ꯃꯁꯝ ꯑꯁꯥꯡꯕꯗꯨ ꯊꯥꯎ ꯇꯩꯔꯤ꯫ ꯃꯅꯥꯛꯇ ꯂꯩꯔꯤꯕ ꯃꯤꯡꯁꯦꯜ ꯑꯗꯨ ꯑꯃꯨꯛ ꯂꯧꯗꯨꯅ ꯌꯦꯡꯂꯝꯃꯤ꯫ "ꯑꯩ ꯑꯁꯦ ꯀꯌꯥꯗ ꯐꯖꯈ꯭ꯔꯕꯅꯣ! ꯃꯌꯥꯝꯅ ꯐꯖꯩ ꯐꯖꯩ ꯍꯥꯏꯅ ꯍꯥꯏꯅꯔꯤꯕ ꯍꯦꯂꯣꯏ ꯑꯇꯣꯝꯕꯤꯗꯨꯕꯨ ꯑꯩꯒꯨꯝꯅ ꯐꯖꯔꯝꯒꯗ꯭ꯔꯅꯦ? ꯐꯖꯔꯝꯃꯣꯏꯗ, ꯑꯩꯅ ꯍꯦꯜꯂꯝꯒꯅꯤꯗ." ꯑꯁꯨꯝꯅ ꯃꯊꯟꯇ ꯍꯥꯏꯖꯗꯨꯅ ꯃꯣꯃꯣ ꯅꯣꯛꯆꯩ꯫ ꯅꯨꯃꯤꯠꯁꯨ ꯇꯥꯁꯤꯜꯂꯛꯂꯤ꯫ ꯏꯕꯣꯍꯜꯗꯨ ꯇꯨꯔꯦꯜꯗ ꯆꯥꯛ ꯊꯣꯡꯅꯅꯕ ꯏꯁꯤꯡ ꯁꯣꯛꯄ ꯂꯥꯛꯂꯝꯃꯤ꯫ ꯅꯨꯄꯤ ꯃꯌꯥꯝ ꯑꯃꯁꯨ ꯏꯁꯤꯡ ꯁꯣꯛꯇꯨꯅ ꯂꯩꯔꯝꯃꯤ꯫ ꯅꯨꯄꯤꯁꯤꯡ ꯑꯗꯨꯅ ꯏꯕꯣꯍꯜꯕꯨ ꯎꯕꯗ ꯑꯁꯨꯝꯅ ꯂꯛꯅꯔꯛꯏ, "ꯏꯕꯣꯍꯜ, ꯅꯪꯅ ꯁꯣꯏꯕ ꯏꯁꯤꯡꯗꯨꯕꯨ ꯐꯖꯕꯤꯒꯤ ꯃꯈꯣꯡ ꯃꯈꯨꯠ ꯍꯥꯝꯅꯕꯔꯣ?" "ꯅꯠꯇꯦ ꯏꯇꯩꯃ, ꯆꯥꯛ ꯊꯣꯡꯅꯅꯕ ꯏꯁꯤꯡꯅꯤ." "ꯑꯩꯈꯣꯏꯁꯨ ꯏꯕꯣꯍꯜ ꯍꯣꯏꯒꯨꯝꯕ ꯅꯨꯄꯥ ꯑꯃꯗ ꯌꯨꯝ ꯄꯥꯜꯂꯝꯂꯕꯗꯤꯅꯦ ꯀꯌꯥꯗ ꯅꯨꯡꯉꯥꯏꯅ ꯂꯩꯔꯝꯒꯗꯕꯅꯣ." "ꯍꯣ, ꯏꯆꯦꯗꯤꯅꯦ, ꯏꯆꯦ ꯐꯖꯕꯤꯗꯧꯅ ꯅꯨꯡꯉꯥꯏꯅ ꯂꯩꯕ ꯌꯥꯔꯣꯏꯌꯦ. ꯃꯔꯝꯗꯤ ꯏꯆꯦꯗꯤ ꯁꯛ ꯊꯤꯕꯅꯤꯅ. ꯐꯖꯕꯤꯅ ꯃꯍꯥꯔꯥꯅꯤꯒꯨꯝꯅ ꯅꯨꯡꯉꯥꯏꯅ ꯂꯩꯔꯤꯕꯗꯣ ꯃꯁꯛ ꯐꯖꯕꯒꯤꯅꯦ." ꯑꯁꯤ ꯍꯥꯏꯗꯨꯅ ꯅꯨꯄꯤꯁꯤꯡꯗꯨ ꯅꯣꯛꯂꯝꯃꯤ꯫ ꯏꯕꯣꯍꯜꯁꯨ ꯅꯨꯄꯤ ꯃꯌꯥꯝ ꯑꯗꯨꯒꯤ ꯃꯃꯥꯡꯗ ꯏꯀꯥꯏꯔꯝꯃꯤ꯫ ꯏꯕꯣꯍꯜ ꯏꯁꯤꯡ ꯁꯣꯛꯄ ꯂꯣꯏꯗꯨꯅ ꯃꯌꯨꯝꯗ ꯂꯥꯛꯂꯝꯃꯤ꯫ ꯐꯖꯕꯤꯅ, "ꯅꯨꯄꯥ, ꯏꯁꯤꯡ ꯁꯣꯛꯄꯕꯨ ꯑꯗꯨꯛ ꯌꯥꯝ ꯀꯨꯏꯕ꯭ꯔꯣ? ꯅꯨꯃꯤꯗꯥꯡꯒꯤ ꯆꯥꯛ ꯊꯣꯡꯉꯨꯔꯣ. ꯃꯇꯝ ꯆꯥꯅ ꯆꯥꯗ꯭ꯔꯗꯤ ꯑꯩꯒꯤ ꯐꯖꯈ꯭ꯔꯕ ꯁꯛꯁꯦ ꯅꯣꯡꯃ ꯅꯣꯡꯃꯒꯤ ꯑꯗꯨꯝ ꯊꯤꯖꯤꯜꯂꯛꯀꯗꯧꯔꯤꯕꯅꯤ." ꯏꯕꯣꯍꯜꯗꯨ ꯁꯥꯎꯔꯥꯡꯅꯅ, "ꯅꯪꯅ ꯅꯨꯃꯤꯠ ꯆꯨꯞꯄ ꯑꯃ ꯀꯦꯗꯨꯅ ꯑꯗꯨꯝ ꯂꯩ. ꯈꯨꯜ ꯑꯁꯦ ꯑꯩꯈꯣꯏꯒꯤ ꯏꯃꯨꯡꯒꯤ ꯃꯔꯝꯗ ꯉꯥꯡꯅꯔꯤꯕꯁꯤ ꯅꯪ ꯇꯥꯕ ꯉꯝꯃꯤꯕ꯭ꯔꯣ? ꯑꯩꯗꯤ ꯇꯥꯕ ꯉꯝꯗ꯭ꯔꯦ." "ꯑꯦ, ꯈꯨꯜꯁꯤꯒꯤ ꯃꯤꯁꯤꯡ ꯑꯁꯤꯅ ꯀꯔꯤ ꯉꯥꯡꯅꯔꯤꯕ? ꯅꯨꯄꯥ, ꯃꯣꯏꯅ ꯉꯥꯡꯅꯔꯤꯕꯗꯣ ꯑꯩꯒꯤ ꯐꯖꯕ ꯁꯛ ꯑꯁꯤꯕꯨ ꯎꯕꯗ ꯀꯂꯛꯇꯨꯅ ꯉꯥꯡꯅꯔꯤꯕꯅꯤ. ꯃꯋꯥ ꯑꯝꯇ ꯂꯧꯔꯨꯅꯨ." "ꯅꯨꯄꯤ, ꯅꯪ ꯈꯔꯗꯤ ꯍꯦꯟꯃꯜꯂꯕꯅꯤꯀꯣ. ꯅꯪ ꯍꯦꯟꯃꯜꯂꯕꯅꯤ ꯍꯥꯏꯔꯤꯁꯤꯅꯤ." ꯑꯁꯤ ꯍꯥꯏꯔꯝꯂꯒ ꯏꯕꯣꯍꯜꯗꯣ ꯏꯃꯨꯡꯗ ꯆꯪꯈꯤ꯫ ꯐꯖꯕꯤꯅ ꯋꯥꯈꯜꯗ ꯈꯜꯂꯤ, "ꯂꯩꯀꯥꯏꯒꯤ ꯃꯤꯁꯤꯡ ꯑꯁꯦ ꯑꯩꯒꯤ ꯐꯖꯕ ꯁꯛꯁꯦ ꯎꯕꯗ ꯀꯂꯛꯇꯨꯅ ꯉꯥꯡꯅꯖꯕꯁꯨ ꯁꯥꯏ. ꯍꯩꯃ, ꯁꯝ ꯍꯥꯠꯄꯒꯤ ꯃꯇꯝ ꯑꯣꯏꯔꯦ. ꯁꯝ ꯑꯃꯨꯛꯇ ꯍꯥꯠꯂꯨꯈꯤꯒꯦ." ꯑꯁꯤ ꯈꯟꯗꯨꯅ ꯐꯖꯕꯤꯗꯣ ꯏꯃꯨꯡꯗ ꯆꯪꯈꯤ꯫ ꯅꯨꯃꯤꯗꯥꯡꯒꯤ ꯆꯥꯛ ꯑꯗꯨ ꯏꯕꯣꯍꯜꯅ ꯊꯣꯡꯗꯨꯅ ꯃꯈꯣꯏ ꯄꯨꯟꯅ ꯍꯥꯎꯅ ꯆꯥꯔꯝꯃꯤ꯫ ꯐꯖꯕꯤꯅ, "ꯅꯨꯄꯥ, ꯍꯌꯦꯡꯗꯤ ꯀꯩꯊꯦꯜꯗ ꯆꯠꯇꯨꯅ ꯑꯩꯒꯤ ꯐꯤꯔꯣꯜ ꯐꯖꯕ ꯈꯔ ꯂꯩꯔꯨꯁꯦ." "ꯍꯩ, ꯅꯪꯒꯤ ꯎꯄꯨꯗ ꯐꯤꯔꯣꯜ ꯃꯌꯥꯝ ꯑꯃ ꯂꯩꯔꯤꯗꯨꯗꯤ." "ꯎꯄꯨꯗ ꯌꯥꯎꯔꯤꯕ ꯐꯤꯔꯣꯜꯁꯤꯡ ꯑꯗꯨꯗꯤ ꯂꯣꯏꯅ ꯁꯦꯠꯅꯔꯕ ꯉꯥꯛꯇꯅꯤ." ꯐꯖꯕꯤꯅ ꯃꯥꯒꯤ ꯅꯨꯄꯥꯗ ꯀꯩꯊꯦꯜꯗ ꯆꯠꯇꯨꯅ ꯐꯤꯔꯣꯜ ꯂꯩꯔꯨꯁꯤ ꯍꯥꯏꯅ ꯅꯤꯡꯉꯥꯏ ꯇꯧꯔꯝꯃꯤ꯫ ꯏꯕꯣꯍꯜꯁꯨ ꯃꯥꯒꯤ ꯅꯨꯄꯤꯒꯤ ꯅꯤꯡꯉꯥꯏ ꯑꯗꯨ ꯈꯥꯡꯕ ꯉꯝꯗ꯭ꯔꯗꯨꯅ ꯌꯥꯔꯝꯃꯤ꯫ "ꯕꯥꯕꯥ, ꯀꯩꯊꯦꯜ ꯆꯠꯇꯣꯏ ꯑꯣꯏꯔꯗꯤ ꯑꯩꯁꯨ ꯂꯥꯛꯀꯦ." "ꯍꯣꯏ ꯍꯣꯏ, ꯂꯥꯛꯑꯣ ꯂꯥꯛꯑꯣ." ꯑꯁꯨꯝꯅ ꯆꯥꯛ ꯏꯁꯤꯡ ꯇꯣꯛꯂꯗꯨꯅ ꯐꯖꯕꯤꯗꯨ ꯍꯧꯒꯠꯈ꯭ꯔꯦ꯫ ꯂꯨꯈꯥꯛ ꯆꯒꯨꯝꯁꯤꯡ ꯑꯗꯨ ꯏꯕꯣꯍꯜꯅ ꯂꯣꯏꯁꯤꯜꯂꯝꯃꯤ꯫ ꯑꯗꯨꯒ ꯏꯕꯣꯍꯜꯁꯨ ꯇꯨꯝꯕ ꯆꯪꯂꯛꯏ꯫ ꯏꯕꯣꯍꯜꯗꯤ ꯋꯥꯔꯨꯕꯒ ꯀꯩꯒ ꯇꯨꯝꯊꯈ꯭ꯔꯦ꯫
ꯐꯖꯕꯤꯗꯤ ꯇꯨꯝꯕ ꯌꯥꯗ꯭ꯔꯦ꯫ ꯐꯖꯕꯤ ꯃꯥꯒꯤ ꯅꯨꯄꯥꯕꯨ ꯍꯧꯗꯣꯛꯂꯝꯃꯤ꯫ ꯅꯨꯄꯥ ꯏꯕꯣꯍꯜꯁꯨ ꯇꯥꯔꯗꯨꯅ ꯀꯩꯗꯧꯔꯦ ꯅꯨꯄꯤ? ꯁꯥꯕꯅ ꯇꯨꯝꯕ ꯌꯥꯗ꯭ꯔꯦ, ꯑꯩ ꯇꯨꯝꯒꯦꯕ, ꯍꯨꯃꯥꯏ ꯑꯝꯇ ꯍꯨꯝꯃꯛꯑꯣ ꯅꯨꯄꯥ꯫ ꯏꯕꯣꯍꯜꯁꯨ ꯍꯨꯃꯥꯏ ꯍꯨꯝꯂꯝꯃꯤ꯫ ꯐꯖꯕꯤꯁꯨ ꯏꯕꯣꯍꯜꯅ ꯍꯨꯃꯥꯏ ꯍꯨꯝꯕꯗꯨꯗ ꯇꯨꯝꯊꯈ꯭ꯔꯦ꯫ ꯅꯨꯃꯤꯠꯇꯨꯃ ꯍꯧꯈꯤ꯫ ꯃꯊꯪꯒꯤ ꯅꯨꯃꯤꯠꯅꯤ꯫ ꯐꯖꯕꯤꯗꯨ ꯀꯩꯊꯦꯜ ꯆꯠꯀꯅꯤ ꯍꯥꯏꯕ ꯑꯗꯨꯗ ꯑꯔꯩꯕ ꯃꯈꯩ ꯀꯦꯁꯤꯜꯂꯤ꯫ ꯏꯕꯣꯍꯜꯒ ꯄꯥꯔꯤꯇꯣꯟꯒꯗꯤ ꯂꯣꯏꯁꯤꯟꯕ ꯂꯣꯏꯔꯦ꯫ ꯐꯖꯕꯤ ꯊꯣꯛꯂꯛꯄ ꯉꯥꯏꯗꯨꯅ ꯂꯩꯔꯝꯃꯤ꯫ ꯑꯗꯨꯕꯨ ꯐꯖꯕꯤꯗꯤ ꯐꯅ ꯀꯨꯏꯕ ꯐꯥꯎꯕꯗ ꯏꯃꯨꯡꯗꯒꯤ ꯊꯣꯔꯛꯂꯝꯗꯦ꯫ ꯏꯕꯣꯍꯜꯅ ꯏꯃꯨꯡꯗ ꯂꯩꯔꯤꯕ ꯃꯥꯒꯤ ꯅꯨꯄꯤ ꯇꯥꯅꯅꯕ ꯑꯁꯨꯝꯅ ꯂꯥꯎꯔꯛꯏ꯫ ꯅꯨꯄꯤ, ꯅꯪꯕꯨ ꯂꯣꯏꯗ꯭ꯔꯤꯕꯣ? ꯅꯨꯃꯤꯠ ꯇꯥꯈꯤꯕꯅ ꯍꯥꯟꯕ ꯇꯥꯔꯤꯅꯦ ꯅꯪꯕꯣ꯫ ꯐꯖꯕꯤꯗꯨ ꯀꯦꯕ ꯌꯥꯕ ꯀꯦꯗꯨꯅ ꯊꯣꯔꯛꯏ꯫ ꯂꯣꯏꯔꯦ, ꯉꯥꯇꯪ ꯀꯦꯕꯁꯤꯗ ꯌꯦꯠꯈ꯭ꯔ ꯄꯣꯠꯅꯤ꯫ ꯂꯥꯛꯑꯣ, ꯆꯠꯅꯅꯕ ꯇꯧꯔꯁꯤ ꯊꯦꯡꯉꯤ꯫ ꯅꯨꯄꯥ, ꯈꯣꯡꯅ ꯆꯠꯂꯗꯤ ꯑꯩꯒꯤ ꯐꯖꯈ꯭ꯔꯕ ꯈꯣꯡ ꯑꯁꯦ ꯎꯐꯨꯜ ꯉꯥꯛꯇ ꯉꯥꯏꯔꯅꯤ꯫ ꯑꯗꯨꯅ ꯑꯩꯅ ꯇꯣꯡꯅꯅꯕ ꯁꯥꯃꯨ ꯑꯃ ꯄꯨꯔꯛꯑꯣ꯫ ꯍꯩ, ꯍꯧꯖꯤꯛꯄꯨ ꯀꯗꯥꯏꯗꯒꯤ ꯁꯥꯃꯨꯅꯣꯅꯦ ꯅꯨꯄꯤ? ꯅꯪ ꯅꯨꯄꯥ ꯅꯠꯇ꯭ꯔꯣ? ꯅꯪꯅ ꯉꯝꯅꯅꯕ ꯊꯤꯔꯛꯑꯣ꯫ ꯏꯕꯣꯍꯜꯗꯨ ꯋꯥꯈꯜ ꯈꯟꯕ ꯌꯥꯕ ꯈꯜꯂꯝꯃꯤ꯫ ꯄꯣꯂꯥꯡ ꯑꯆꯧꯕ ꯑꯃ ꯂꯩꯔꯤꯕꯗꯣ ꯏꯕꯣꯍꯜꯅ ꯎꯔꯝꯃꯤ꯫ ꯏꯕꯣꯍꯜꯅ, ꯐꯔꯦ, ꯃꯁꯤꯒꯤ ꯄꯣꯂꯥꯡ ꯑꯁꯤꯗ ꯅꯪ ꯐꯝꯃꯨ, ꯑꯗꯨꯒꯅꯦ ꯀꯩꯊꯦꯜꯗ ꯆꯠꯂꯁꯤ꯫ ꯍꯣꯏ ꯅꯨꯄꯥ, ꯑꯗꯣ ꯅꯨꯡꯁꯥꯁꯤꯅ ꯌꯩꯕꯗ ꯑꯩꯒꯤ ꯉꯧꯈ꯭ꯔꯕ ꯀꯨꯆꯨꯁꯦ ꯃꯨꯁꯤꯟꯈ꯭ꯔꯅꯤ꯫ ꯑꯗꯨꯅ ꯄꯥꯔꯤꯇꯣꯟ, ꯅꯪ ꯁꯥꯇꯤꯟ ꯈꯜꯂꯛꯎ꯫ ꯑꯁꯨꯝꯅ ꯐꯖꯕꯤꯕꯨ ꯄꯣꯂꯥꯡ ꯑꯗꯨꯗ ꯐꯝꯍꯟꯗꯨꯅ ꯏꯕꯣꯍꯜꯅ ꯃꯀꯣꯛꯇ ꯊꯥꯡꯒꯠꯇꯨꯅ ꯄꯨꯔꯝꯃꯤ꯫ ꯑꯗꯨꯒ ꯄꯥꯔꯤꯇꯣꯟꯅ ꯁꯥꯇꯤꯟ ꯑꯗꯨꯒꯤ ꯃꯈꯣꯛꯇ ꯆꯩ ꯑꯁꯥꯡꯕ ꯑꯃ ꯍꯥꯞꯇꯨꯅ ꯃꯃꯥꯕꯨ ꯁꯥꯇꯤꯟ ꯑꯗꯨꯅ ꯈꯜꯂꯝꯃꯤ꯫ ꯑꯁꯨꯝꯅ ꯀꯩꯊꯦꯜꯗ ꯂꯥꯛꯂꯝꯃꯤ꯫ ꯂꯝꯕꯤꯗ ꯂꯩꯔꯝꯕ ꯃꯤꯁꯤꯡ ꯑꯗꯨ ꯃꯈꯣꯏꯒꯤ ꯃꯇꯧꯗꯨ ꯎꯔꯒ ꯉꯛꯅ ꯌꯦꯡꯅꯔꯤ꯫ ꯅꯨꯄꯤ ꯑꯃꯅ, ꯃꯁꯤꯕꯨ ꯀꯔꯤ ꯂꯥꯏꯅ ꯁꯥꯔꯛꯄ ꯅꯨꯄꯤꯅꯣ? ꯃꯉꯣꯟꯗꯒꯤ ꯍꯦꯟꯅ ꯐꯖꯕ ꯅꯨꯄꯤ ꯃꯌꯥꯝ ꯑꯃ ꯂꯩ, ꯃꯥꯗꯧꯅ ꯑꯃꯠꯇ ꯇꯧꯗꯦ꯫ ꯏꯕꯣꯍꯜꯁꯤꯕꯨ ꯃꯁꯤꯒꯤ ꯅꯨꯄꯤ ꯑꯁꯤꯕꯨ ꯀꯃꯥꯏ ꯂꯧꯔꯨꯔꯤꯖꯥꯠꯅꯣ? ꯍꯥꯏꯁꯨ ꯍꯥꯏꯕꯅꯤ, ꯃꯁꯤꯒꯤ ꯅꯨꯄꯤꯁꯤꯅ ꯇꯧꯔꯤꯕꯁꯦ ꯌꯥꯝ ꯍꯦꯟꯃꯜꯂꯕꯅꯤ꯫ ꯑꯩꯗꯤ ꯏꯕꯣꯍꯜꯒ ꯃꯆꯥ ꯑꯁꯤꯒꯒꯤ ꯈꯟꯕꯗ ꯌꯥꯝ ꯅꯨꯡꯉꯥꯏꯇꯦ꯫ ꯏꯕꯣꯍꯜꯅ ꯃꯥꯒꯤ ꯅꯨꯄꯤ ꯐꯖꯕꯤꯕꯨ ꯄꯨꯗꯨꯅ ꯀꯩꯊꯦꯜꯗ ꯂꯥꯛꯂꯝꯃꯤ꯫ ꯀꯩꯊꯦꯜ ꯑꯗꯨꯗ ꯇꯤꯜꯂꯤꯕ ꯃꯤꯁꯤꯡ ꯑꯗꯨ ꯃꯈꯣꯏ ꯑꯍꯨꯝꯗ ꯂꯣꯏꯅ ꯌꯦꯡꯅꯔꯛꯏ꯫ ꯃꯤꯁꯤꯡ ꯑꯗꯨꯅ ꯑꯗꯨꯝꯅ ꯌꯦꯡꯂꯛꯄꯗꯨꯗ ꯐꯖꯕꯤꯗꯤ ꯃꯥꯒꯤ ꯐꯖꯕ ꯃꯁꯛ ꯑꯗꯨꯗ ꯌꯦꯡꯂꯛꯂꯤꯕꯅꯤ ꯍꯥꯏꯅ ꯈꯜꯂꯝꯃꯤ꯫ ꯃꯤꯁꯤꯡ ꯑꯗꯨ ꯀꯨꯝꯍꯩꯒꯨꯝꯅ ꯃꯈꯣꯏ ꯑꯍꯨꯝꯗ ꯂꯣꯏꯅ ꯌꯦꯡꯂꯛꯂꯝꯃꯤ꯫ ꯐꯖꯕꯤꯅ, ꯅꯨꯄꯥ, ꯑꯁꯤꯒꯤ ꯄꯣꯠꯐꯝ ꯑꯁꯤꯗ ꯑꯃꯨꯛꯇ ꯊꯝꯃꯨ, ꯑꯩ ꯐꯤ ꯈꯔ ꯈꯟꯒꯦ꯫ ꯏꯕꯣꯍꯜꯁꯨ ꯄꯣꯠꯐꯝ ꯑꯗꯨꯗ ꯄꯣꯂꯥꯡ ꯑꯗꯨ ꯃꯈꯥꯗ ꯊꯅꯝꯃꯤ꯫ ꯐꯖꯕꯤꯁꯨ ꯐꯤꯁꯤꯡ ꯑꯗꯨ ꯇꯤꯡꯊꯣꯛꯇꯨꯅ ꯈꯜꯂꯤ꯫ ꯅꯨꯄꯥ, ꯑꯁꯣꯝꯒꯤ ꯐꯤ ꯌꯣꯟꯐꯝꯁꯤꯗ ꯑꯃꯨꯛ ꯌꯦꯡꯉꯨꯔꯁꯤ, ꯁꯤꯗꯗꯤ ꯑꯩꯅ ꯄꯥꯝꯕ ꯑꯝꯇ ꯌꯥꯎꯗ꯭ꯔꯦ꯫ ꯐꯤ ꯌꯣꯟꯕꯤ ꯑꯗꯨ ꯌꯥꯝꯅ ꯁꯥꯎꯅ, ꯀꯔꯤꯅꯣꯗ ꯏꯕꯦꯝꯃ, ꯂꯩꯔꯣꯏꯗꯕ ꯑꯣꯏꯔꯗꯤ ꯀꯔꯤꯒꯤ ꯐꯤꯁꯤꯡ ꯑꯁꯦ ꯂꯣꯏꯅ ꯆꯈꯥꯏꯔꯤꯕꯅꯣ? ꯏꯅꯦꯒꯤ ꯐꯤꯁꯤꯡ ꯑꯁꯦ ꯑꯩꯅ ꯑꯄꯥꯝꯕ ꯑꯃꯠꯇ ꯌꯥꯎꯗ꯭ꯔꯕ, ꯐꯤꯅꯦꯅ ꯐꯖꯕ ꯑꯃꯠꯇꯁꯨ ꯌꯣꯟꯗꯦ꯫ ꯑꯗꯨꯗꯤꯅꯦ, ꯅꯪꯅ ꯆꯈꯥꯏꯔꯝꯃꯤꯕ ꯐꯤꯁꯤꯡ ꯑꯁꯦ ꯍꯥꯟꯅꯒꯨꯝꯅ ꯐꯖꯅ ꯊꯨꯞꯂꯒ ꯊꯝꯃꯝꯃꯨ, ꯅꯠꯇ꯭ꯔꯕꯗꯤ ꯃꯐꯝ ꯑꯁꯤꯗꯒꯤ ꯆꯠꯈꯤꯕ ꯌꯥꯔꯣꯏ꯫ ꯏꯅꯦꯒꯤꯁꯦ ꯐꯤ ꯌꯣꯜꯂꯤꯕ ꯅꯠꯇ꯭ꯔꯣ? ꯑꯩꯁꯨ ꯑꯄꯥꯝꯕ ꯌꯥꯎꯔꯗꯤ ꯂꯩꯕꯤꯒꯦꯅ ꯏꯅꯦꯒꯤ ꯐꯤꯁꯤꯡ ꯑꯁꯦ ꯇꯤꯡꯊꯣꯛꯇꯨꯅ ꯌꯦꯡꯕꯅꯤ, ꯑꯗꯨꯕꯨ ꯑꯩꯒꯤ ꯑꯄꯥꯝꯕ ꯐꯤꯗꯤ ꯑꯝꯇ ꯌꯥꯎꯔꯝꯗ꯭ꯔꯦ꯫ ꯑꯗꯨꯅ ꯄꯣꯠ ꯌꯣꯜꯂꯤꯕ ꯏꯅꯦꯅ ꯆꯥꯏꯔꯤꯕꯁꯤꯡ ꯑꯁꯦ ꯂꯣꯏꯁꯤꯟꯐꯝ ꯊꯣꯛꯇꯕ꯭ꯔꯣ? ꯐꯤ ꯌꯣꯟꯕꯤ ꯅꯨꯄꯤ ꯑꯗꯨ ꯌꯥꯝꯅ ꯁꯥꯎꯅ, ꯍꯩ ꯆꯤꯟꯊꯤꯕꯤ, ꯐꯤ ꯂꯩꯕꯕꯨ ꯑꯁꯨꯛ ꯌꯥꯝꯅ ꯆꯈꯥꯏꯕ ꯍꯧꯅꯕ꯭ꯔꯣ? ꯃꯤ ꯃꯌꯥꯝ ꯑꯃꯁꯨ ꯐꯤ ꯂꯩꯕ ꯂꯥꯛꯏꯕꯅꯤ, ꯅꯪꯗꯧꯅ ꯇꯧꯗꯦꯅꯦꯍꯦ꯫ ꯅꯌꯨꯝꯗ ꯅꯋꯥ ꯅꯄꯨꯔꯣꯏꯕꯗ ꯀꯦꯊꯁꯟꯅꯔꯒ ꯇꯧꯕꯗꯣ ꯑꯩꯉꯣꯟꯗꯗꯤ ꯌꯥꯔꯣꯏ꯫ ꯑꯩꯅ ꯍꯥꯏꯔꯤꯕꯁꯤꯅꯤ, ꯆꯈꯥꯏꯔꯤꯕ ꯃꯌꯥꯝ ꯑꯁꯦ ꯂꯣꯏꯁꯤꯟꯗ꯭ꯔꯤꯕ ꯐꯥꯎꯕ ꯆꯠꯄ ꯌꯥꯔꯣꯏ ꯍꯥꯏꯔꯤꯁꯤꯅꯤ꯫ ꯅꯨꯄꯤ, ꯀꯣꯛ ꯂꯣꯏꯁꯤꯜꯂꯝꯃꯣ ꯀꯩꯗꯧꯔꯒꯦ? ꯅꯪꯅ ꯆꯥꯏꯁꯨ ꯆꯈꯥꯏꯔꯒ꯫ ꯀꯩꯒꯤ ꯂꯣꯏꯁꯟꯗꯣꯏꯅꯣ? ꯑꯩꯕꯨ ꯃꯥꯒꯤ ꯃꯤꯅꯥꯏꯔꯣ? ꯃꯥ ꯐꯤ ꯌꯣꯟꯕꯤ ꯅꯠꯇ꯭ꯔꯣ? ꯐꯤ ꯌꯣꯜꯂꯗꯤ ꯆꯈꯥꯏꯔꯤꯕ ꯑꯁꯤꯁꯨ ꯃꯥꯅ ꯂꯣꯏꯁꯤꯟꯖꯔꯅꯤ꯫ ꯐꯤ ꯌꯣꯟꯕꯤꯗꯨ ꯌꯥꯝꯅ ꯁꯥꯎꯅ, ꯃꯁꯤꯒꯤ ꯅꯨꯄꯤꯁꯤ ꯀꯌꯥꯗ ꯎꯁꯤꯠꯇ꯭ꯔꯤꯕꯅꯣ ꯌꯦꯡꯉꯨꯅꯦꯍꯦ, ꯃꯁꯤ ꯈꯪꯒꯅꯤ ꯃꯁꯤ꯫ ꯄꯣꯠ ꯌꯣꯟꯕꯤ ꯑꯗꯨꯅ ꯃꯥꯒꯤ ꯄꯣꯠꯐꯝ ꯑꯗꯨꯗꯒꯤ ꯆꯣꯡꯁꯤꯜꯂꯛꯇꯨꯅ ꯐꯖꯕꯤꯒꯤ ꯃꯁꯝ ꯑꯗꯨ ꯃꯈꯨꯠ ꯑꯅꯤ ꯆꯪꯗꯨꯅ ꯐꯣꯏꯔꯝꯃꯤ꯫ ꯐꯖꯕꯤꯗꯨ ꯅꯥꯔꯗꯨꯅ ꯀꯞꯂꯛꯏ꯫ ꯅꯨꯄꯥ, ꯑꯩꯒꯤ ꯁꯝ ꯐꯖꯕꯁꯤ ꯂꯣꯏꯔꯦ꯫ ꯅꯨꯄꯥ, ꯅꯪꯕꯨ ꯑꯝꯇ ꯈꯥꯝꯃꯣ ꯍꯥꯏꯕ, ꯑꯩ ꯁꯤꯕ ꯇꯥꯔꯦꯕ꯫ ꯏꯕꯣꯍꯜꯅ ꯄꯣꯠꯐꯝ ꯄꯥꯝꯕꯤ ꯑꯗꯨꯗ ꯈꯝꯂꯝꯃꯤ꯫ ꯌꯥꯔꯦ ꯏꯅꯦ, ꯇꯣꯛꯄꯤꯔꯣ, ꯏꯅꯦꯒꯤ ꯄꯣꯠꯐꯝ ꯑꯁꯦ ꯑꯩ ꯂꯣꯏꯁꯤꯟꯖꯔꯒꯦ꯫ ꯍꯩ ꯏꯕꯨꯡꯉꯣ, ꯅꯪꯁꯨ ꯅꯇꯨꯁꯤ ꯈꯔ ꯋꯥꯔꯛꯎꯅꯦ꯫ ꯐꯖꯕꯤ ꯃꯀꯣꯛꯇꯨ ꯄꯥꯏꯗꯨꯅ ꯀꯞꯇꯨꯅ ꯍꯥꯏꯔꯛꯏ꯫ ꯅꯨꯄꯥ, ꯑꯩꯒꯤ ꯀꯣꯛꯁꯦ ꯌꯥꯝ ꯅꯥꯔꯤ, ꯌꯨꯝꯗ ꯆꯠꯂꯁꯤ ꯂꯥꯛꯑꯣꯕ꯫ ꯏꯕꯣꯍꯜꯅ ꯃꯥꯒꯤ ꯅꯨꯄꯤꯕꯨ ꯄꯨꯗꯨꯅ ꯃꯌꯨꯝꯗ ꯂꯥꯛꯂꯝꯃꯤ꯫ ꯐꯖꯕꯤꯗꯨ ꯃꯌꯨꯝ ꯍꯦꯛ ꯌꯧꯕꯒ ꯃꯁꯝꯗꯨ ꯃꯤꯡꯁꯦꯜ ꯑꯗꯨꯗ ꯌꯦꯡꯉꯤ꯫ ꯑꯩꯒꯤ ꯐꯖꯈ꯭ꯔꯕ ꯁꯝꯁꯦ ꯄꯨꯡꯐꯥ ꯍꯦꯛ ꯐꯥꯔꯦ, ꯃꯗꯨꯒꯤ ꯍꯅꯨꯕꯤꯗꯣ ꯍꯣꯔꯦꯟ ꯑꯍꯤꯡ ꯃꯉꯥꯛꯅꯔꯒ ꯁꯤꯔꯣ ꯍꯥꯏꯔꯤꯁꯤꯅꯤ꯫ ꯇꯥꯅꯤꯡꯗꯦꯀꯣ, ꯅꯪꯅ ꯃꯤꯒꯤ ꯐꯖꯅ ꯊꯝꯂꯤꯕ ꯐꯤꯁꯤꯡ ꯑꯗꯣ ꯆꯈꯥꯏꯔꯨꯔꯗꯤ ꯃꯤꯁꯨ ꯁꯥꯎꯔꯛꯄ ꯇꯥꯕꯅꯤꯅꯦ꯫ ꯅꯃꯥꯏ ꯅꯃꯤꯠ ꯀꯥꯏꯗ꯭ꯔꯤꯕꯗꯣ ꯅꯔꯥꯏꯕꯛꯇꯣ ꯐꯔꯕꯅꯤ꯫
Nupa, nangna hainingli se ai lalisini ne. Hey, nangna lanbu landro. Nangna pi yonbido oiramasu nang sauramni ne. Fazabi kanna kapthora'e. Ho ima, nachabu lauro lao. Nacha yumsida leiba ngamaroi. Ima, lao haiba. Ibohaldu taningdraduna mapanda thoki. Fazabisu lau lauduna kaphori. Asumna numit kharani haukre. Ibohaldu umangda u yanba laklami. Mana u yalingaida khairoi amana lin ama chagadabagi taurami. Mataudu ubada ibohalna khairoi adudagi lin adubu kallami. Khairoi aduso chen khirami. Lin adu ibohalda yengduna. Phatraba khairoi asina aibu chagadabadagi nahakna aibu kanbiri. Nahaki lamanama aina tonsinjari. Ibohaldu linna taibang mirol ngangbaduda yamna ngaklami. Linna taibang mirol ngangba ay amukta thengnadri. Nahakpu isorgi sayon tawba lila. Aise laiwairaba linni. Nangna aigi thawaibu kanbibagidama. Nangi apamba ama hayo. Nangi apamba khudingmak aina pigani. He laiwairaba lin. Isor mana thawjanbiduna nanai aigidi awatpa amata leizadri. Adubu aigi awatpa ama khakti lei. Asi haiduna ibohalna magi nupigi maramda lin aduda liduna khanghalami. Lin aduna adugidi nang karisu waganu. Aina nangi nupibu soidana wakhal tahangani. Asi hairaga lin adu masak matau yamna phazabi nupi ama onthoraklami. Mataudu ubada ibohaldo punga ngaklami. Lin aduna asumna hairami. Aibu nangi yumda puduna chalo. Aduga nangi nupida aibu saktakpa matamda. Nangi nupi atombini haina saktao. Ibohalsu lin nupi aduna hairiba adu yarami. Ibohalna lin nupi adubu mayumda puduna laklami. Pariton adu mamagi manakta chensilaktuna asumna hairami. Ima, akhoi babado, imadagi hena phazabi, imadona mapura aure. Phazabi yamna ngakna hairai. Nangna hairibadubu asengbaro pariton. Tanja aduda ibohalna lin nupi amabu imungda pusinduna changlai. Phazabi magi nupaga lakminariba nupi aduda yenglami. Nupi adu mangondagi suhena masak phazarami. Phazabi magi nupada onsinduna. Nupi ese kanano. Yumasida kari maramgi puraklibano. Nupi se haujingmak mayumda chathanko. Nupi, haujikti mase aigi nupi oiraban. Haujikti aikhoi punna harau harau leminarase. Kamaina harau harau leminadoino. Aina harisini. Nupi se yumasida leiba sukya yaroi haisini. Nupi, mase aina pami haiduna yumasida purabani. Maga leminaba ngamloi hairagadi nangna pamda chakro. Ibohalna lin nupi aduga machagabu pusinduna changki. Phazabido kaptuna laihawi. Lin nupi aduna chak ising thongduna ibohalga pariton gabu pizarami. Aduga ibohalsu thabak chatkre. Phazabido chak yamna lamlaklami. Thiraga chabasu talami. Lin nupi aduda haibasu talami. Chak lamba henman khibana chakhumda changlaktuna chapu adu phaktuna yenglami. Adubu chak amata yauramdre. Phazabido chapuda chak yauramdaba aduda sauna lin nupi adugi manakta laktuna asumna hairami. Hey, aigi chak kaile. Aidi ichegi chak saruk haptena. Karigi hapjiba, ha? Aina thawaina hapoina hapjiba. Nangyam phawrine, migi nupa munbi, tangambi, aphawbi. Ichegi nupa do aina munba natiye. Ichegi nupa do na iche se pamdre haiduna. Aibu yumasida pura iba khangabra. Phazabido yam sauna. Masi miya musitene mase. Masamse phoige ko mase. Asi haiduna changsinduna lin nupi adugi masamdu phoina naba tawrami. Khanghaudana lin nupi adu masa tangkhai ama lin onthoraklami. Koktagina khwang phawbana mi oirami. Mataudo ubada phazabidi kibana loire. Masa pumba kibana nikle. Nangbu haujikta aigi samse phoige haina tawkhibadaine. Phoiro lao dana. Nasak phazai haiduna. Nasa pumba napalna yongkhiduna. Napuroiba amadina chabu nuksiba ngamjabi nangbu aina chiktuna hatpadare. Phazabido yam kina. Linupi, aibo hatpiganu. Ai ngasidagidi napala mohanna tawjararoi. Ngasidagidi imungi thabak khudingmak nangna loina tawgadabani. Aina hairibase nangna tawdrabadi. Aina nangbu chiktuna hatgani. Ngasidagidi ayumgi thabak pumba tawjaragi. Linupi aduso ibohalgi yumdagi chatkirami. Phazabiso linupi aduna hairambagi matung inna imungi thabak sing adu tawrami. Ngasidi machanupa adusu mana phazana iruja thokpirami.
ꯑꯗꯨꯒ ꯁꯅꯥꯕꯨꯜ ꯑꯗꯨ ꯄꯥꯏꯗꯨꯅ ꯏꯁꯤꯡ ꯁꯣꯛꯄ ꯂꯥꯛꯂꯝꯃꯤ꯫ ꯐꯖꯕꯤꯅ ꯏꯁꯤꯡ ꯁꯣꯛꯄ ꯊꯣꯛꯂꯛꯄꯗꯨ ꯎꯕꯗ ꯃꯌꯥꯝꯗꯨ ꯌꯥꯝꯅ ꯉꯛꯅꯔꯝꯃꯤ꯫ ꯅꯨꯄꯤ ꯈꯔꯅ ꯑꯁꯨꯝꯅ ꯋꯥꯔꯤ ꯁꯥꯅꯔꯝꯃꯤ꯫ ꯉꯁꯤꯁꯤꯕꯨ ꯀꯔꯤ ꯅꯨꯃꯤꯠꯅꯣꯅꯦ? ꯐꯖꯕꯤꯅ ꯃꯈꯨꯠꯇ ꯁꯅꯥꯕꯨꯜꯒ ꯄꯥꯏꯗꯨꯅ ꯏꯁꯤꯡ ꯁꯣꯛꯄ ꯊꯣꯛꯂꯛꯏꯁꯤꯕꯣ? ꯅꯠꯇꯦ, ꯉꯁꯤꯁꯤꯕꯨ ꯅꯨꯃꯤꯠꯁꯤꯕꯨ ꯃꯅꯤꯡꯂꯣꯝꯗꯒꯤꯒ ꯊꯣꯛꯂꯛꯄ ꯖꯥꯠꯂ ꯍꯥꯏꯕꯅꯦ꯫ ꯏꯆꯦ, ꯑꯩꯗꯤ ꯉꯁꯤꯁꯦ ꯃꯪꯒ ꯆꯞ ꯍꯦꯛ ꯃꯥꯟꯅꯩ꯫ ꯃꯧ ꯑꯃꯅ ꯐꯖꯕꯤꯗ ꯀꯧꯔꯝꯃꯤ꯫ ꯐꯖꯕꯤ, ꯅꯪꯕꯨ ꯏꯁꯤꯡ ꯁꯣꯛꯇꯣꯏꯔꯣ? ꯍꯣꯏ ꯏꯆꯦ, ꯏꯁꯤꯡ ꯁꯣꯛꯎꯒꯦ ꯇꯧꯕꯅꯦ꯫ ꯑꯗꯨꯝꯅ ꯈꯔ ꯈꯔꯁꯨ ꯌꯨꯝꯗꯒꯤ ꯆꯠꯊꯣꯛꯎꯅꯦ꯫ ꯅꯠꯇꯦ ꯅꯪꯕꯨ ꯏꯃꯨꯡꯗ ꯁꯨꯝ ꯂꯩꯕꯗꯨꯕꯨ ꯋꯥꯗꯕ꯭ꯔꯥꯃꯦ? ꯏꯆꯦ, ꯁꯤꯗꯒꯤꯗꯤ ꯅꯨꯡꯇꯤꯒꯤ ꯊꯣꯔꯛꯑꯗꯕꯅꯤ꯫ ꯂꯩꯀꯥꯏꯒꯤ ꯃꯧꯁꯤꯡ ꯑꯗꯨꯅ ꯑꯗꯨꯝꯅ ꯋꯥꯔꯤ ꯋꯥꯇꯥꯏ ꯁꯥꯅꯕ ꯑꯗꯨꯗ ꯐꯖꯕꯤꯗꯨ ꯃꯁꯥꯗ ꯃꯤ ꯄꯨꯟꯕꯒꯤ ꯅꯨꯡꯉꯥꯏꯖꯕ ꯑꯃ ꯐꯥꯎꯔꯝꯃꯤ꯫ ꯐꯖꯕꯤꯁꯨ ꯏꯁꯤꯡ ꯁꯣꯛꯂꯨꯔꯒ ꯃꯌꯨꯝꯗ ꯂꯥꯛꯂꯝꯃꯤ꯫ ꯏꯕꯣꯍꯜꯁꯨ ꯊꯕꯛ ꯍꯜꯂꯛꯇꯨꯅ ꯂꯩꯔꯝꯃꯤ꯫ ꯃꯥꯒꯤ ꯅꯨꯄꯤꯅ ꯁꯅꯥꯕꯨꯜ ꯌꯦꯞꯇꯨꯅ ꯂꯥꯛꯄꯗꯨ ꯎꯕꯗ ꯏꯕꯣꯍꯜꯗꯨ ꯌꯥꯝꯅ ꯉꯛꯅ, ꯀꯩꯅꯣ ꯅꯨꯄꯤ, ꯑꯩꯅ ꯎꯔꯤꯕꯁꯤꯕꯣ? ꯁꯤꯕꯨ ꯃꯪꯂ ꯇꯥꯏꯕꯪꯂ? ꯍꯦ, ꯃꯪ ꯑꯣꯏꯔꯝꯒꯗꯕ ꯃꯥꯜꯂꯤꯅꯦ ꯁꯤꯗꯤ꯫ ꯐꯖꯕꯤꯗꯨ ꯅꯣꯛꯐꯦꯠ ꯇꯧꯗꯨꯅ ꯍꯥꯏꯔꯛꯏ꯫ ꯍꯣ, ꯃꯪ ꯅꯠꯇꯤꯌꯦ, ꯇꯥꯏꯕꯪꯅꯦ ꯇꯥꯏꯕꯪ꯫ ꯉꯁꯤꯗꯒꯤꯗꯤ ꯌꯨꯝꯒꯤ ꯊꯕꯛ ꯄꯨꯝꯕ ꯅꯅꯥꯏ ꯅꯨꯄꯤ ꯑꯩꯅ ꯂꯣꯏꯅ ꯇꯧꯒꯗꯧꯔꯕꯅꯦ꯫ ꯅꯠꯇꯦ, ꯅꯪꯕꯨ ꯍꯩꯕꯨ ꯍꯩꯅꯒꯗ꯭ꯔꯅꯦ? ꯍꯩꯅꯅꯕ ꯇꯝꯂꯒ ꯂꯣꯏꯔꯦ꯫ ꯑꯗꯣ ꯅꯨꯄꯥ, ꯈꯣꯡ ꯈꯨꯠꯇꯣ ꯆꯥꯝꯊꯣꯛꯄꯤꯔꯣ꯫ ꯑꯩ ꯆꯥꯛ ꯊꯣꯡꯅꯅꯕ ꯑꯃꯨꯛꯇ ꯇꯧꯔꯨꯈꯤꯒꯦ꯫ ꯍꯣꯏ ꯍꯣꯏ, ꯇꯧꯔꯨꯔꯣ ꯇꯧꯔꯨꯔꯣ꯫ ꯐꯖꯕꯤꯁꯨ ꯏꯁꯤꯡ ꯑꯗꯨ ꯄꯨꯁꯤꯟꯗꯨꯅ ꯏꯃꯨꯡꯗ ꯆꯪꯈꯤ꯫ ꯏꯕꯣꯍꯜꯁꯨ ꯃꯥꯒꯤ ꯅꯨꯄꯤꯅ ꯋꯥꯈꯜ ꯇꯥꯔꯛꯄꯗꯨ ꯎꯕꯗ ꯌꯥꯝꯅ ꯍꯔꯥꯎꯖꯔꯝꯃꯤ꯫ ꯃꯕꯨꯛꯅꯤꯡꯗ ꯂꯤꯟ ꯅꯨꯄꯤ ꯑꯗꯨꯕꯨꯁꯨ ꯍꯟꯖꯤꯟ ꯍꯟꯖꯤꯟ ꯊꯥꯒꯠꯆꯔꯝꯃꯤ꯫ ꯅꯨꯃꯤꯠ ꯑꯗꯨꯗꯒꯤ ꯐꯖꯕꯤꯒꯤ ꯂꯤꯆꯠ ꯁꯥꯖꯠ ꯄꯨꯡꯍꯣꯡ ꯍꯣꯡꯈꯤ꯫ ꯍꯧꯖꯤꯛꯇꯤ ꯐꯖꯕꯤꯗꯨ ꯂꯩꯀꯥꯏ ꯑꯗꯨꯗ ꯈ꯭ꯋꯥꯏꯗꯒꯤ ꯊꯕꯛ ꯀꯟꯕꯤ ꯐꯖꯕꯤ ꯑꯣꯏꯈꯤ꯫ ꯏꯕꯣꯍꯜꯁꯨ ꯃꯥꯒꯤ ꯅꯨꯄꯤꯒꯤ ꯑꯍꯣꯡꯕ ꯑꯗꯨ ꯎꯕꯗ ꯌꯥꯝꯅ ꯍꯔꯥꯎꯔꯝꯃꯤ꯫ ꯑꯁꯨꯝꯅ ꯃꯈꯣꯏꯒꯤ ꯏꯃꯨꯡ ꯑꯗꯨ ꯏꯪꯅ ꯆꯤꯛꯅ ꯅꯨꯡꯉꯥꯏꯅ ꯄꯥꯟꯈꯤꯔꯝꯃꯤ꯫